Sega Choikang, Saikom, Saikomega, Naharu, Makapat, Makapat, Sida Ngarang, Numi Huni Sure, Ngarang Kari Torongasi, Ado Yang Haksang, Yam Noire, Ado Kaya ini sedikit ya. Kanone, Mayamsu Maya, Mazi, Hwang Nabagi, Akogi Yang Balako, Hwang Nabagi Yang Balako, Nasiga Numi Huni Suba. ꯑꯗꯨꯗ ꯃꯥꯅ ꯑꯍꯥꯟꯕꯁꯦ ꯈ꯭ꯋꯥꯡꯁꯦ ꯑꯝꯇ ꯐꯍꯟꯕꯤꯌꯨꯖꯥ ꯍꯥꯏꯅ ꯑꯩꯉꯣꯟꯗ ꯈꯣꯏꯔꯝꯕꯒ ꯈꯣꯠꯂꯝꯕꯒ ꯇꯧꯕ ꯍꯥꯏꯇꯥꯔꯦ ꯑꯗꯨꯗ ꯑꯩꯅ ꯃꯉꯣꯟꯗ ꯍꯥꯏꯕꯅꯤ ꯍꯛꯆꯥꯡ ꯐꯕꯅ ꯂꯟꯅꯦꯅ ꯍꯛꯆꯥꯡ ꯐꯠꯇ꯭ꯔꯒꯗꯤ ꯀꯩꯕꯨ ꯀꯥꯟꯅꯗꯦ ꯅꯠꯇ꯭ꯔꯥ ꯂꯟ ꯊꯨꯝ ꯈꯪꯗꯦ ꯑꯃ ꯈꯪꯗꯦ ꯂꯩꯔꯤꯕ ꯁꯝꯄꯇꯤ ꯈꯪꯗꯦ ꯍꯛꯆꯥꯡ ꯐꯠꯇ꯭ꯔꯒꯗꯤ ꯂꯣꯏꯅ ꯑꯔꯦꯝꯕ ꯇꯥꯅꯦꯕ ꯑꯗꯨꯗ ꯑꯩꯅ ꯌꯥꯝ ꯆꯦꯛꯁꯤꯟꯅ ꯐꯖꯅ ꯇꯧꯁꯤ ꯅꯨꯃꯤꯠ ꯍꯨꯝꯅꯤꯁꯤꯒꯤ ꯃꯅꯨꯡꯗ ꯌꯥꯝ ꯆꯦꯛꯁꯤꯟꯅ ꯐꯖꯅ ꯑꯩꯈꯣꯏꯒꯤ ꯇ꯭ꯔꯤꯠꯃꯦꯟꯁꯦ ꯇꯧꯁꯤ ꯃꯊꯪ ꯃꯌꯥꯏ ꯅꯥꯏꯅ ꯑꯩꯈꯣꯏ ꯑꯁꯇꯦꯞ ꯇꯧꯔꯛꯀꯗꯕꯅꯤ ꯑꯩꯅ ꯇꯧꯕꯁꯦ ꯑꯩꯗꯤ ꯍꯥꯟꯅ ꯇꯁꯦꯡꯅ ꯂꯥꯛꯑꯒ ꯍꯛꯆꯥꯡꯁꯤ ꯆꯦꯛ ꯇꯧꯔꯒ ꯑꯩꯈꯣꯏꯒꯤ ꯊꯥꯗꯣꯛꯄꯅꯦꯕ ꯅꯣꯏꯗ ꯈꯪꯉꯕ ꯆꯦꯛ ꯇꯧꯔꯒ ꯍꯛꯆꯥꯡꯁꯤꯒꯤ ꯂꯥꯏꯑꯣꯡꯁꯤ ꯀꯗꯥꯏꯗ ꯀꯔꯤ ꯂꯩꯔꯤ ꯀꯃꯥꯏꯅ ꯇꯧꯔꯤ ꯈꯣꯠꯂꯤꯅ ꯑꯩ ꯇꯧꯔꯒ ꯊꯥꯗꯣꯛꯄꯅꯦ ꯑꯗꯨꯗꯒꯤ ꯅꯣꯡꯉꯥꯜꯂꯀꯥꯟꯗ ꯃꯁꯥꯖ ꯂꯣꯏꯔ ꯃꯇꯨꯡꯗꯗꯤ ꯑꯩꯅ ꯇꯧꯅꯤꯡꯕ ꯃꯣꯏ ꯍꯛꯆꯥꯡꯗ ꯇꯧꯋꯦꯕ ꯇꯧꯕ ꯃꯇꯝꯗꯗꯤ ꯉꯁꯤ ꯃꯥꯅ ꯉꯁꯤ ꯊꯋꯥꯏ ꯌꯥꯎꯅ ꯅꯨꯃꯤꯠ ꯍꯨꯝꯅꯤ ꯂꯥꯛꯄꯗꯩꯅꯦ ꯃꯥꯅ ꯉꯁꯤ ꯃꯥꯏ ꯄꯥꯛꯏꯁꯦ ꯑꯗꯨꯅꯤ ꯑꯗꯣ ꯏꯇꯥꯎ ꯏꯃꯥꯟꯅꯕ ꯑꯣꯏꯕꯅꯤꯅ ꯀꯤꯟ ꯑꯝꯇ ꯊꯤꯅꯁꯤ ꯌꯥꯔꯦ ꯌꯥꯔꯦ